ꯑꯍꯥꯟꯕꯃꯛꯇꯗ ꯃꯤꯔꯦꯜꯒꯤ ꯃꯤꯡꯁꯦꯜ YouTube ꯆꯦꯅꯦꯜ ꯑꯁꯤꯒꯤ ꯃꯥꯏꯀꯩꯗꯒꯤ ꯃꯌꯥꯝꯕꯨ ꯅꯤꯡꯊꯧꯖꯝ ꯕꯤꯀꯥꯁ ꯁꯤꯡꯅ ꯏꯀꯣꯛꯅꯣꯅ ꯇꯔꯥꯝꯅ ꯑꯣꯛꯆꯔꯤ꯫ ꯃꯌꯥꯝꯒꯤ ꯃꯐꯝꯗ ꯈꯨꯗꯣꯜ ꯇꯝꯖꯅꯕꯒꯤꯗꯃꯛ ꯚꯥꯞꯅ ꯁꯥꯗꯨꯅ ꯏꯖꯕ ꯈꯨꯗꯣꯞꯀꯤ ꯃꯥꯄꯜ ꯁꯨꯕ ꯁꯔꯨꯛ ꯄꯨꯗꯨꯅ ꯂꯥꯛꯆꯔꯦ꯫ ꯋꯥꯔꯤ ꯑꯁꯤꯒꯤ ꯃꯑꯣꯏꯅꯅ ꯃꯌꯥꯝꯅ ꯅꯨꯡꯁꯤꯕꯤꯗꯨꯅ ꯆꯦꯅꯦꯜ ꯑꯁꯤꯕꯨ ꯁꯕꯁꯀ꯭ꯔꯥꯏꯕ ꯇꯧꯕꯤꯌꯨ, ꯁꯦꯌꯔ ꯇꯧꯕꯤꯌꯨ ꯑꯃꯁꯨꯡ ꯃꯌꯥꯝꯒꯤ ꯃꯣꯠ ꯀꯃꯦꯟꯇ ꯍꯥꯏꯕꯤꯔꯝꯃꯨ꯫ ꯍꯧꯖꯤꯛ ꯋꯥꯔꯤ ꯑꯁꯤ ꯃꯌꯥꯝ ꯄꯨꯟꯅ ꯇꯥꯃꯤꯟꯅꯔꯁꯤ꯫ ꯊꯥꯅꯤꯜ ꯈꯪꯄ꯭ꯔꯦꯛ ꯈꯪꯅ ꯇꯨꯡꯂꯣꯝꯗ ꯐꯠ ꯂꯩꯊꯣꯔꯛꯏ꯫ ꯈꯪꯍꯧꯗꯅ ꯃꯍꯥꯛꯀꯤ ꯃꯉꯛ ꯑꯗꯨꯗ ꯊꯧꯔꯤ ꯀꯣꯡꯒꯣꯏ ꯑꯃ ꯍꯨꯛꯆꯤꯜꯂꯛꯏ꯫ "ꯏꯃꯥ!" ꯍꯥꯏꯅ ꯈꯪꯂꯥꯎ ꯂꯥꯎꯏ꯫ ꯃꯃꯥ ꯃꯄꯥꯁꯨ ꯃꯇꯝ ꯑꯗꯨꯗ ꯃꯈꯣꯏꯒꯤ ꯃꯪꯒꯣꯜ ꯑꯗꯨꯗ ꯂꯩꯔꯝꯕꯅꯤ꯫ ꯃꯍꯥꯛꯅ ꯂꯥꯎꯕ ꯑꯗꯣ ꯇꯥꯗꯨꯅ ꯃꯃꯥ ꯃꯄꯥ ꯑꯅꯤꯃꯛ ꯃꯐꯝ ꯑꯗꯨ ꯇꯝꯅ ꯆꯦꯟꯁꯤꯜꯂꯛꯏ꯫ ꯃꯇꯝ ꯑꯗꯨꯗ ꯅꯣꯡꯁꯨ ꯆꯨꯊꯔꯛꯂꯤ꯫ ꯃꯐꯝ ꯑꯗꯨꯗ ꯌꯧꯔꯛꯄꯗ ꯅꯦꯝꯇꯛ ꯇꯧꯕ ꯍꯩꯃꯥꯡ ꯄꯥꯝꯕꯤ ꯑꯗꯨꯗ ꯊꯧꯔꯤ ꯌꯥꯟꯗꯨꯅ ꯃꯈꯣꯡ ꯐꯤꯗ꯭ꯔꯤꯡ ꯐꯤꯗ꯭ꯔꯤꯡ ꯀꯥꯎꯗꯨꯅ ꯂꯩꯔꯝꯃꯤ꯫ ꯃꯃꯥꯅ ꯄ꯭ꯔꯞ ꯄ꯭ꯔꯞ ꯆꯦꯟꯁꯤꯟꯗꯨꯅ ꯃꯆꯥꯒꯤ ꯃꯈꯣꯡ ꯑꯗꯣ ꯊꯥꯡꯀꯠꯂꯤ꯫ ꯃꯄꯥꯅ ꯎ ꯑꯗꯨ ꯀꯥꯗꯨꯅ ꯊꯧꯔꯤ ꯑꯗꯣ ꯂꯧꯊꯣꯛꯏ꯫ ꯑꯁꯨꯝꯅ ꯊꯥꯅꯤꯜ ꯃꯌꯨꯝꯗ ꯄꯨꯁꯤꯜꯂꯛꯂꯤ꯫ ꯑꯁꯣꯝꯗꯅ ꯃꯥꯏꯕ ꯇꯣꯝꯕ ꯃꯃꯤꯠ ꯎꯏꯁꯤꯟꯗꯨꯅ ꯈꯣꯡꯒ꯭ꯔꯥꯏ ꯆꯜꯂꯒ ꯐꯝꯂꯝꯕꯗꯣ ꯃꯁꯥ ꯊꯛ ꯊꯛ ꯅꯤꯛꯂꯛꯏ꯫ ꯂꯦꯝꯕꯁꯨ ꯃꯃꯥꯕꯨ ꯁꯦꯟꯅꯗꯨꯅ ꯂꯩꯔꯝꯕꯗꯒꯤ "ꯑꯣꯖꯥ, ꯑꯣꯖꯥ ꯃꯥꯏꯕ" ꯍꯥꯏꯅ ꯈꯪꯀꯧ ꯀꯧꯏ꯫ ꯃꯥꯏꯕ ꯇꯣꯝꯕ ꯃꯤꯠ ꯈꯪꯄꯥꯡ ꯄꯥꯡꯂꯛꯏ, ꯁꯣꯔ ꯃꯄꯤ ꯍꯣꯜꯂꯤ꯫ ꯂꯦꯝꯕꯅ "ꯑꯣꯖꯥ, ꯀꯔꯤ ꯇꯧꯔꯕꯒꯦ?" ꯃꯥꯏꯕ ꯇꯣꯝꯕꯅ "ꯏꯕꯨꯡꯉꯣ, ꯅꯪꯒꯤ ꯅꯇꯥꯎ ꯆꯠꯈꯤꯕ ꯑꯅꯤꯗꯣ ꯑꯃꯗꯤ ꯈꯨꯗꯣꯡꯊꯤꯕ ꯊꯣꯛꯂꯤꯕꯅꯤ꯫ ꯑꯩꯅ ꯈꯖꯤꯛꯇ ꯑꯣꯏꯔꯕꯁꯨ ꯃꯇꯦꯡ ꯄꯥꯡꯒꯦ ꯍꯥꯏꯅ ꯇꯧꯔꯤꯕꯅꯤ꯫ ꯑꯗꯨꯕꯨ ꯏꯁꯣꯔꯅ ꯆꯥꯟꯕꯤꯗꯨꯅ ꯃꯊ꯭ꯋꯥꯏꯃꯛꯇꯤ ꯃꯥꯡꯍꯧꯗ꯭ꯔꯦ." ꯂꯦꯝꯕ ꯇꯉꯛ ꯇꯉꯛ ꯌꯦꯡꯉꯤ, ꯋꯥꯗꯤ ꯉꯥꯡꯗꯦ꯫ ꯃꯇꯝꯗꯨꯗ ꯃꯃꯥꯁꯨ ꯒ꯭ꯌꯥꯟ ꯐꯖꯅ ꯇꯥꯔꯛꯂꯤ꯫ ꯃꯥꯏꯕ ꯇꯣꯝꯕꯅ "ꯏꯕꯦꯝꯃ, ꯅꯁꯥ ꯈꯔ ꯐꯔꯕ꯭ꯔꯥ?" ꯂꯦꯝꯕꯒꯤ ꯃꯃꯥꯁꯨ "ꯐꯔꯦ ꯑꯣꯖꯥ ꯃꯥꯏꯕ." ꯃꯥꯏꯕ ꯇꯣꯝꯕꯅ ꯑꯃꯨꯛ "ꯑꯗꯨꯗꯤ ꯆꯥꯛꯈꯨꯝꯂꯣꯝꯗ ꯆꯪꯉꯣ, ꯀꯩꯀꯩ ꯂꯩ ꯍꯥꯏꯕꯗꯣ ꯌꯦꯡꯂꯒ ꯆꯥꯛ ꯊꯣꯡꯒꯠꯂꯨ ꯏꯕꯦꯝꯃ." ꯑꯁꯨꯝꯅ ꯂꯦꯝꯕꯒꯤ ꯃꯃꯥꯁꯨ ꯆꯥꯛꯈꯨꯝꯗ ꯆꯪꯈ꯭ꯔꯦ꯫ ꯂꯦꯝꯕꯗꯤ ꯐꯛ ꯑꯗꯨꯗ ꯐꯝꯗꯨꯅ ꯃꯍꯥꯛꯅ ꯁꯤꯔꯤꯕ ꯈꯨꯗꯣꯞ ꯑꯗꯨꯗ ꯌꯦꯡꯂꯤ꯫ ꯃꯥꯏꯕ ꯇꯣꯝꯕꯅ "ꯏꯕꯨꯡꯉꯣ ꯂꯦꯝꯕ." ꯂꯦꯝꯕꯁꯨ "ꯑꯣꯖꯥ, ꯉꯁꯤꯗꯤ ꯑꯩ ꯅꯉꯣꯟꯗ ꯂꯩꯄꯨꯡꯈꯨꯟ ꯑꯗꯨꯒꯤ ꯋꯥꯔꯤ ꯈꯔ ꯍꯥꯏꯒꯦ." ꯂꯦꯝꯕ ꯃꯥꯏꯊꯣꯡ ꯃꯈꯥ ꯂꯥꯝꯅ ꯃꯥꯏꯕ ꯇꯣꯝꯕꯔꯣꯝꯗ ꯃꯃꯥꯏ ꯑꯗꯣ ꯂꯩꯁꯤꯜꯂꯛꯏ꯫ ꯃꯥꯏꯕ ꯇꯣꯝꯕꯅ "ꯉꯁꯤꯗꯒꯤ ꯆꯍꯤ 500ꯒꯤ ꯃꯃꯥꯡꯒꯤ ꯃꯇꯝꯅꯤ꯫ ꯃꯇꯝ ꯑꯗꯨꯗ ꯏꯅꯤꯡꯊꯧ ꯈꯣꯏꯔꯦꯝꯕꯅ ꯁꯅꯥ ꯂꯩꯕꯥꯛ ꯑꯁꯦ ꯄꯥꯜꯂꯤꯉꯩꯒꯤ ꯃꯇꯝꯅꯤ꯫ ꯃꯇꯝ ꯑꯗꯨꯗꯅꯤ ꯂꯩꯕꯥꯛ ꯑꯁꯦ ꯂꯥꯏꯑꯣꯡ ꯈꯪꯗꯕ ꯂꯩꯅꯥ ꯑꯃꯅ ꯃꯩꯇꯩ ꯃꯤꯌꯥꯝ ꯄꯨꯝꯕꯗ ꯅꯥꯔꯝꯃꯤ꯫ ꯁꯅꯥ ꯂꯩꯕꯥꯛ ꯑꯁꯤꯗ ꯂꯩꯕ ꯃꯥꯏꯕ ꯄꯨꯝꯕꯁꯨ ꯏꯅꯤꯡꯊꯧ ꯈꯣꯏꯔꯦꯝꯕꯅ ꯁꯅꯥ ꯀꯣꯅꯨꯡꯗ ꯀꯧꯈꯠꯂꯝꯃꯤ꯫ ꯑꯃꯥꯏꯕ ꯄꯨꯝꯕꯅ ꯂꯩꯅꯥ ꯑꯁꯤꯕꯨ ꯂꯥꯌꯦꯡꯕ ꯉꯝꯂꯝꯗꯦ꯫ ꯏꯅꯤꯡꯊꯧꯅ ꯂꯩꯅꯥ ꯑꯁꯤꯕꯨ ꯂꯥꯌꯦꯡꯕ ꯉꯝꯕ ꯃꯤꯁꯛꯇ ꯅꯤꯡꯊꯧꯒꯤ ꯂꯟ ꯊꯨꯝ 3 ꯊꯣꯛꯄꯒꯤ ꯁꯔꯨꯛ ꯑꯃ ꯃꯅꯥ ꯑꯣꯏꯅ ꯄꯤꯒꯅꯤ ꯍꯥꯏꯗꯨꯅ ꯂꯥꯎꯊꯣꯛꯂꯝꯃꯤ꯫ ꯃꯥꯏꯕ ꯃꯌꯥꯝ ꯅꯤꯡꯊꯧꯒꯤ ꯃꯅꯥꯕꯨ ꯄꯥꯝꯕꯅ ꯁꯅꯥ ꯂꯩꯕꯥꯛ ꯑꯁꯤꯒꯤ ꯃꯐꯝ ꯀꯌꯥꯗ ꯍꯤꯗꯥꯛ ꯊꯤꯕ ꯆꯠꯅꯔꯝꯃꯤ꯫ ꯅꯨꯃꯤꯠ 20ꯔꯣꯝ ꯑꯃꯥꯏꯕ ꯄꯨꯝꯕꯅ ꯊꯤꯔꯕꯗ ꯍꯤꯗꯥꯛ ꯑꯗꯣ ꯐꯪꯕ ꯉꯝꯂꯝꯗꯦ꯫ ꯁꯅꯥ ꯂꯩꯕꯥꯛ ꯑꯁꯤꯗ ꯂꯩꯕ ꯑꯃꯥꯏꯕ ꯄꯨꯝꯅꯃꯛ ꯅꯤꯡꯍꯟꯅꯕ ꯑꯃꯒꯨꯝ ꯃꯃꯤ ꯑꯃ ꯇꯥꯔꯛꯈꯤ꯫ ꯂꯩꯅꯥ ꯑꯁꯤꯅꯁꯨ ꯂꯦꯞꯄ ꯂꯩꯇ ꯂꯥꯏꯆꯠ ꯑꯣꯏꯅ ꯅꯥꯔꯛꯄꯅ ꯏꯅꯤꯡꯊꯧ ꯈꯣꯏꯔꯦꯝꯕ ꯍꯥꯏꯐꯝ ꯇꯧꯐꯝ ꯈꯪꯗꯅ ꯈꯝ ꯊꯦꯡꯅ ꯑꯋꯥꯕ ꯍꯥꯏꯕꯗꯣ ꯑꯣꯏꯈꯤ꯫ ꯑꯗꯨꯕꯨ ꯃꯇꯝ ꯑꯗꯨꯗ ꯑꯃꯥꯏꯕ ꯑꯃꯈꯛꯇꯤ ꯃꯥꯏꯕ ꯄꯨꯝꯕꯅ ꯂꯩꯅꯥ ꯑꯁꯤꯒꯤ ꯍꯤꯗꯥꯛ ꯊꯤꯕ ꯑꯁꯦ ꯌꯥꯎꯔꯝꯗꯦ꯫ ꯃꯔꯝꯗꯤ ꯃꯍꯥꯛꯇꯤ ꯈꯝ ꯊꯦꯡꯅ ꯂꯥꯏꯔꯕ ꯍꯥꯏꯕꯗꯣ ꯑꯣꯏꯔꯝꯃꯤ꯫ ꯃꯍꯥꯛꯀꯤ ꯃꯃꯥ ꯃꯄꯥ ꯅꯨꯄꯤ ꯑꯉꯥꯡ ꯄꯨꯝꯕ ꯃꯍꯥꯛꯅ ꯅꯣꯡꯃꯒꯤ ꯂꯣꯛꯇꯥꯛ ꯄꯥꯠ ꯑꯁꯤꯗꯒꯤ ꯉꯥ ꯐꯥꯔꯒ ꯌꯣꯟꯗꯨꯅ ꯅꯣꯡꯃꯒꯤ ꯆꯔꯥ ꯇꯝꯖꯕꯅꯤ꯫ ꯃꯔꯛ ꯊꯠꯅ ꯂꯦꯝꯕꯅ ꯍꯪꯂꯛꯏ, "ꯑꯣꯖꯥ, ꯅꯨꯄꯥ ꯑꯗꯨꯒꯤ ꯃꯤꯡ ꯀꯔꯤ ꯀꯧꯒꯦ?" ꯃꯥꯏꯕ ꯇꯣꯝꯕꯅ "ꯂꯩꯄꯨꯡꯉꯝꯕ ꯀꯧꯏ." ꯂꯦꯝꯕ ꯈꯪꯅꯤꯡꯅ ꯑꯃꯨꯛ "ꯑꯣꯖꯥ, ꯋꯥꯔꯤ ꯃꯈꯥ ꯇꯥꯕꯤꯔꯛꯑꯣ." ꯃꯥꯏꯕ ꯇꯣꯝꯕꯅ "ꯅꯣꯡꯃꯗꯤ ꯂꯩꯄꯨꯡꯉꯝꯕ ꯃꯍꯥꯛꯀꯤ ꯑꯄꯣꯛꯄ ꯃꯃꯥꯅ ꯏꯅꯤꯡꯊꯧꯒꯤ ꯑꯋꯥꯕꯁꯦ ꯎꯕꯤꯗꯨꯅ ꯑꯁꯨꯝꯅ ꯍꯥꯏꯔꯛꯂꯝꯃꯤ, 'ꯏꯃꯥꯒꯤ ꯏꯕꯨꯡꯉꯣ, ꯏꯃꯥ, ꯉꯁꯤꯗꯤ ꯅꯉꯣꯟꯗ ꯋꯥ ꯑꯃꯇ ꯍꯥꯏꯒꯦ.' ꯂꯩꯄꯨꯡꯉꯝꯕ "ꯍꯥꯏꯕꯤꯌꯨ ꯏꯃꯥ." ꯃꯃꯥꯅ ꯃꯆꯥꯗ ꯂꯥꯏꯆꯠ ꯑꯁꯤꯒꯤ ꯍꯤꯗꯥꯛ ꯊꯤꯕ ꯑꯁꯦ
ꯌꯥꯎꯔꯨꯅꯕ ꯍꯥꯏꯔꯛꯂꯝꯃꯤ꯫ ꯂꯩꯄꯨꯡ ꯉꯝꯕꯅ ꯏꯃꯥ ꯅꯆꯥꯅ ꯍꯥꯠꯇꯦ ꯌꯥꯗꯦ ꯉꯥ ꯐꯥꯗꯨꯅ ꯍꯤꯡꯖꯕꯅꯤ, ꯅꯆꯥꯅ ꯍꯤꯗꯥꯛ ꯊꯤꯗꯨꯅ ꯂꯩꯔꯕꯗꯤ ꯏꯃꯥ ꯏꯃꯨꯡꯁꯦ ꯀꯔꯝ ꯇꯧꯒꯅꯤ? ꯃꯃꯥꯅ ꯑꯃꯨꯛ ꯍꯥꯏꯔꯛꯂꯝꯃꯤ, ꯏꯕꯨꯡꯉꯣ ꯂꯩꯕꯥꯛ ꯑꯁꯤꯒꯤ ꯐꯤꯕꯝꯅ ꯑꯁꯤ ꯌꯧꯔ ꯐꯥꯎꯕ ꯅꯍꯥꯛꯅ ꯑꯩꯈꯣꯏꯒꯤ ꯂꯩꯇ ꯂꯥꯏꯔꯕ ꯑꯁꯦ ꯄꯨꯗꯨꯅ ꯂꯩꯔꯕꯗꯤ ꯂꯩꯕꯥꯛ ꯑꯁꯦ ꯈꯨꯟꯇꯥꯛ ꯂꯥꯟꯁꯤꯕ ꯊꯣꯛꯂꯒꯅꯤꯌꯦ꯫ ꯑꯁꯨꯝꯅ ꯃꯃꯥꯅ ꯀꯟꯅ ꯍꯥꯏꯖꯕꯗꯒꯤ ꯂꯩꯄꯨꯡ ꯉꯝꯕ ꯌꯥꯈꯤꯔꯝꯃꯤ꯫ ꯃꯃꯥꯅ ꯃꯃꯤꯠꯇꯒꯤ ꯃꯄꯤ ꯇꯥꯅ ꯃꯆꯥꯕꯨ ꯕꯣꯔ ꯀꯌꯥ ꯑꯃ ꯄꯤꯔꯝꯃꯤ꯫ ꯅꯨꯃꯤꯠ ꯑꯗꯨꯗꯒꯤ ꯊꯪꯅꯕ ꯅꯨꯃꯤꯠꯇꯒꯤ ꯂꯩꯄꯨꯡ ꯉꯝꯕ 7/2/14ꯅꯤ ꯀꯔꯤꯃꯠꯇ ꯆꯥꯗ ꯊꯛꯇꯅ ꯑꯉꯧꯕ ꯐꯤꯖꯪ ꯈꯟꯗꯨꯅ ꯂꯩꯅꯤꯡꯊꯧ ꯁꯅꯥꯃꯍꯤꯗ ꯊꯧꯅꯤꯖꯔꯝꯃꯤ꯫ ꯂꯩꯅꯤꯡꯊꯧ ꯁꯅꯥꯃꯍꯤꯅ ꯃꯅꯥꯏꯕꯨ ꯆꯥꯟꯕꯤꯔꯒꯦ ꯈꯟꯅ ꯑꯔꯣꯏꯕ 14ꯅꯤ ꯁꯨꯕ ꯅꯨꯃꯤꯠ ꯑꯗꯨꯒꯤ ꯑꯍꯤꯡꯗ ꯇꯥꯛꯄꯤꯔꯛꯏ꯫ ꯑꯁꯨꯝꯅ ꯅꯨꯃꯤꯠ 14ꯅꯤ ꯆꯥꯗ ꯊꯛꯇꯕ ꯀꯌꯥꯅ ꯃꯁꯥ ꯑꯗꯣ ꯁꯣꯟꯊ ꯁꯤꯙꯔꯛꯂꯕꯗ ꯃꯍꯥꯛꯀꯤ ꯑꯄꯣꯛꯄꯤ ꯃꯃꯥꯅ ꯃꯆꯥꯕꯨ ꯄꯨꯛꯄꯦꯅ ꯄꯤꯖ ꯄꯤꯊꯛ ꯇꯧꯔꯝꯃꯤ꯫ ꯆꯥꯕ ꯂꯣꯏꯔꯕ ꯃꯇꯨꯡ ꯃꯆꯥꯅ ꯏꯃꯥ ꯑꯁꯨꯛ ꯌꯥꯝꯕ ꯑꯆꯥ ꯑꯊꯛ ꯑꯁꯤꯗꯤ ꯏꯃꯥꯗꯤ ꯀꯔꯥꯏꯗꯒꯤ ꯂꯧꯕꯤꯔꯨꯒꯦ ꯍꯪꯂꯛꯄꯗ ꯃꯃꯥꯅ ꯃꯄꯤ ꯇꯥꯅ ꯈꯨꯝꯂꯛꯂꯤ, ꯏꯆꯥꯅ ꯅꯨꯃꯤꯠ 14ꯅꯤ ꯊꯧꯅꯤꯖꯔꯤꯉꯩꯗꯅꯤ ꯅꯃꯥ ꯑꯩꯒꯤ ꯅꯣꯡꯃꯗ ꯆꯔꯥ ꯅꯣꯡꯃꯇ ꯆꯥꯗꯨꯅ ꯏꯆꯥꯒꯤꯗꯃꯛ ꯈꯥꯛꯄꯅꯤ꯫ ꯑꯁꯨꯝꯅ ꯅꯨꯃꯤꯠꯇꯣ ꯃꯃꯥ ꯃꯆꯥ ꯑꯅꯤꯃꯛ ꯀꯞꯆꯔꯝꯃꯤ꯫ ꯃꯊꯪꯒꯤ ꯅꯨꯃꯤꯠ ꯅꯣꯡꯉꯥꯜꯂꯛꯂꯕꯗ ꯂꯩꯄꯨꯡ ꯉꯝꯕ ꯏꯕꯨꯙꯧ ꯁꯅꯥꯃꯍꯤꯒꯤ ꯄꯥꯎꯇꯥꯛꯀꯤ ꯃꯇꯨꯡ ꯏꯟꯅ ꯃꯐꯝ ꯑꯗꯨꯗ ꯂꯥꯛꯈꯤ꯫ ꯃꯐꯝ ꯑꯗꯨꯗ ꯂꯥꯏꯆꯠ ꯑꯁꯤꯕꯨ ꯐꯕ ꯉꯝꯕ ꯍꯤꯗꯥꯛ ꯑꯗꯨꯒꯤ ꯄꯥꯝꯕꯤ ꯃꯁꯤꯡ ꯈꯪꯗ ꯍꯧꯔꯝꯃꯤ꯫ ꯑꯁꯨꯝꯅ ꯂꯩꯄꯨꯡ ꯉꯝꯕꯅ ꯏꯅꯤꯡꯊꯧꯗ ꯍꯤꯗꯥꯛꯁꯤꯡ ꯑꯗꯣ ꯈꯨꯠꯁꯤꯟꯅꯗꯨꯅ ꯀꯪꯂꯩꯄꯥꯛ ꯃꯤꯌꯥꯝꯒꯤ ꯑꯋꯥꯕ ꯑꯁꯦ ꯀꯣꯛꯍꯟꯈꯤ꯫ ꯏꯅꯤꯡꯊꯧꯅ ꯑꯊꯣꯏꯕ ꯑꯃꯥꯏꯕ ꯑꯣꯏꯅ ꯐꯝ ꯍꯥꯞꯄꯤꯒꯦ ꯁꯅꯥ ꯀꯣꯅꯨꯡꯗ ꯂꯦꯡꯗꯅ ꯂꯩꯅꯕ ꯍꯥꯏꯖꯔꯛꯂꯕꯗ ꯂꯩꯄꯨꯡ ꯉꯝꯕꯅ ꯌꯥꯈꯤꯗꯦ꯫ ꯂꯦꯝꯕꯅ ꯑꯃꯨꯛ ꯑꯣꯖꯥ ꯑꯗꯨꯗꯤ ꯀꯩ ꯃꯔꯝꯒꯤꯅꯣ? ꯃꯥꯏꯕ ꯇꯣꯝꯕꯅ ꯂꯩꯅꯤꯡꯊꯧꯅ ꯇꯥꯛꯄꯤꯔꯛꯄ ꯌꯥꯏ ꯍꯤꯗꯥꯛ ꯑꯁꯤꯕꯨ ꯐꯪꯂꯤꯕ ꯃꯐꯝ ꯑꯁꯤꯗ ꯂꯩꯖꯒꯦ ꯍꯥꯏꯔꯝꯃꯤ꯫ ꯏꯅꯤꯡꯊꯧꯅ ꯄꯦꯟꯕꯤꯗꯨꯅ ꯂꯟ ꯊꯨꯝ ꯀꯌꯥ ꯑꯃꯒ ꯂꯣꯏꯅꯅ ꯅꯤꯡꯊꯧꯒꯤ ꯃꯅꯥꯏ ꯃꯁꯤꯟ ꯀꯌꯥꯒ ꯃꯐꯝ ꯑꯗꯨꯗ ꯂꯩꯄꯨꯡ ꯉꯝꯕ ꯅꯨꯡꯉꯥꯏ ꯌꯥꯏꯕꯤ ꯃꯔꯥꯡ ꯀꯥꯏꯅ ꯄꯥꯜꯂꯝꯃꯤ꯫ ꯑꯊꯣꯏꯕ ꯑꯃꯥꯏꯕꯒꯤ ꯌꯨꯝꯐꯝ ꯈꯨꯟꯅꯤ ꯍꯥꯏꯗꯨꯅ ꯂꯩꯄꯨꯡ ꯈꯨꯟ ꯍꯥꯏꯅ ꯀꯧꯔꯛꯈꯤꯕꯅꯤ꯫ ꯑꯁꯨꯝꯅ ꯋꯥꯔꯤ ꯇꯧꯔꯤꯉꯩꯗꯅꯤ ꯂꯦꯝꯕꯒꯤ ꯃꯃꯥꯅ ꯆꯥꯛ ꯆꯥꯅꯕꯒꯤꯗꯃꯛ ꯍꯥꯏꯔꯛꯂꯝꯃꯤ꯫ ꯑꯁꯨꯝꯅ ꯃꯥꯏꯕ ꯇꯣꯝꯕ, ꯂꯦꯝꯕ ꯑꯃꯁꯨꯡ ꯂꯦꯝꯕꯒꯤ ꯃꯃꯥ ꯃꯈꯣꯏ ꯑꯍꯨꯝ ꯆꯥꯛ ꯆꯥꯔꯝꯃꯤ꯫ ꯑꯁꯣꯝꯗꯅ ꯊꯣꯏꯕ ꯃꯃꯥ ꯃꯄꯥꯅ ꯉꯔꯥꯡ ꯃꯌꯨꯝꯗ ꯍꯜꯂꯛꯇꯕꯒꯤ ꯁꯥꯎꯔꯝꯃꯤ꯫ ꯊꯣꯏꯕꯅ ꯏꯃꯥ ꯑꯩ ꯈꯨꯗꯣꯡꯊꯤꯕ ꯑꯃ ꯊꯣꯛꯄꯗꯒꯤ ꯉꯔꯥꯡꯁꯦ ꯌꯨꯝꯗ ꯍꯜꯂꯛꯇꯕꯅꯦ꯫ ꯃꯃꯥꯅ ꯌꯥꯔꯦ ꯇꯥꯅꯤꯡꯗꯦ, ꯉꯁꯤ ꯉꯔꯥꯡ ꯈꯛꯇ꯭ꯔꯣ ꯅꯪꯅ ꯇꯧꯔꯛꯏꯁꯦ? ꯀꯨꯏꯔꯕꯅꯤ, ꯍꯧꯖꯤꯛꯇꯤ ꯁꯧꯒꯟꯗꯕ ꯅꯄꯥꯁꯤꯁꯨ ꯁꯥꯎꯔꯛꯂꯕꯅꯤ꯫ ꯅꯪ ꯒ꯭ꯌꯥꯟ ꯇꯥꯖꯧꯀꯣ, ꯅꯪ ꯒ꯭ꯌꯥꯟ ꯇꯥꯖꯧ ꯍꯥꯏꯁꯤꯅꯤ꯫ ꯑꯁꯤ ꯍꯥꯏꯔꯝꯂꯒ ꯃꯃꯥꯗꯣ ꯊꯣꯛꯈ꯭ꯔꯦ꯫ ꯊꯣꯏꯕꯁꯨ ꯁꯥꯎꯗꯨꯅ ꯃꯍꯥꯛꯀꯤ ꯐꯃꯨꯡ ꯑꯗꯨꯗ ꯍꯤꯞꯊꯩ꯫ ꯑꯁꯨꯝ ꯍꯤꯞꯄꯅ ꯉꯔꯥꯡ ꯇꯨꯝꯍꯧꯗꯕꯒ ꯀꯩꯒ ꯇꯨꯝꯊꯈꯤ꯫ ꯊꯥꯅꯤꯜꯁꯨ ꯃꯃꯥ ꯃꯄꯥꯅ ꯏꯃꯨꯡꯗ ꯄꯨꯁꯤꯟꯗꯨꯅ ꯂꯩꯀꯠꯅꯔꯤ꯫ ꯃꯆꯥ ꯃꯇꯣꯝꯇ ꯌꯥꯎꯕꯒ ꯑꯣꯏꯕꯅ ꯃꯃꯥ ꯃꯄꯥ ꯑꯅꯤꯁꯨ ꯋꯥꯖꯔꯝꯃꯤ꯫ ꯃꯃꯥꯅ ꯃꯄꯥꯗ ꯑꯃꯥꯏꯕ ꯑꯃ ꯀꯧꯔꯨꯅꯕ ꯍꯥꯏꯔꯝꯃꯤ꯫ ꯊꯥꯅꯤꯜꯒꯤ ꯃꯄꯥ ꯏꯕꯣꯍꯜꯁꯨ ꯃꯈꯣꯏꯒꯤ ꯈꯨꯟ ꯑꯗꯨꯒꯤ ꯑꯐꯥꯎꯕ ꯑꯃꯥꯏꯕ ꯑꯃ ꯀꯧꯔꯨꯅꯕꯒꯤꯗꯃꯛ ꯆꯠꯈ꯭ꯔꯤ꯫ ꯃꯇꯝꯅ ꯍꯧꯈꯤꯕꯅ ꯅꯨꯡꯊꯤꯜꯒꯤ ꯄꯨꯡ 1 ꯇꯥꯁꯤꯜꯂꯛꯂꯦ꯫ ꯑꯁꯣꯝꯗꯅ ꯃꯥꯏꯕ ꯇꯣꯝꯕ, ꯂꯦꯝꯕ ꯑꯃꯁꯨꯡ ꯂꯦꯝꯕꯒꯤ ꯃꯃꯥꯁꯨ ꯊꯣꯏꯕ ꯊꯥꯅꯤꯜ ꯂꯥꯛꯂꯔꯣꯏꯗ꯭ꯔꯥ ꯍꯥꯏꯗꯨꯅ ꯌꯥꯝꯅ ꯋꯥꯖꯔꯝꯃꯤ꯫ ꯊꯣꯏꯕꯗꯣ ꯇꯨꯝꯂꯤꯉꯩꯗꯅꯤ ꯃꯍꯥꯛꯀꯤ ꯃꯃꯥꯗꯣ ꯃꯁꯝ ꯏꯐꯥ ꯐꯥꯅ ꯐꯝꯃꯥꯡꯗ ꯂꯦꯞꯂꯒ ꯊꯣꯏꯕꯒꯤ ꯊꯕꯥꯛ ꯑꯗꯨꯗ ꯃꯈꯨꯠ ꯑꯅꯤ ꯑꯗꯨꯅ ꯒꯤꯠ ꯂꯥꯎꯅ ꯀꯟꯅ ꯅꯝꯁꯤꯜꯂꯛꯏ꯫ ꯊꯣꯏꯕ ꯁꯣꯔ ꯐꯨꯟꯅ ꯂꯦꯡꯕ ꯉꯝꯗꯦ, ꯃꯁꯥꯁꯨ ꯍꯨꯃꯥꯡ ꯀꯥꯈꯠꯂꯛꯂꯦ꯫ ꯑꯔꯣꯏꯕ ꯄꯥꯡꯒꯜ ꯄꯨꯊꯣꯛꯂꯒ ꯏꯃꯥ ꯍꯥꯏꯗꯨꯅ ꯈꯪꯂꯥꯎ ꯂꯥꯎꯔꯒ ꯐꯨꯛ ꯍꯧꯒꯠꯂꯛꯏ꯫ ꯁꯣꯔ ꯃꯄꯤ ꯍꯣꯜꯂꯤ꯫ ꯀꯩꯅꯣ ꯍꯧꯖꯤꯛꯀꯤ ꯃꯪꯗꯨꯕꯣ? ꯑꯁꯤ ꯍꯥꯏꯗꯨꯅ ꯃꯃꯥꯒꯤ ꯍꯨꯃꯥꯡ ꯑꯗꯣ ꯇꯩꯊꯣꯛꯏ꯫ ꯃꯇꯝ ꯑꯗꯨꯗꯅꯤ ꯃꯍꯥꯛꯀꯤ ꯀꯥ ꯑꯗꯨꯗ ꯊꯦꯠꯂꯤꯕ ꯐꯛꯂꯥꯡ ꯘꯔꯤ ꯑꯗꯣ ꯂꯩꯃꯥꯏꯗ
makhol hauna tarai. Thoiba khangprek khangi. Faklang gari ado laimaida pungchai chaina taduna leirami. Matam aduda ningsinglakle. Maiba tombana hairakpa wasingdo. Thoiba masaki rap tauna fuk haugatuna mahaki ka adudagi thogaklaga mama mapa ani koithi thirai. Adubu mama mapa ani su nongnaga tabaga makhoi gi famungda tumduna adumak leirami. Thoiba mama mapa anigi manakta changsinduna makhong sokna khoirum lamlaga ka adudagi tuminna thoklai. Thongjin kan thorakpada ibungo haina khangkau korai. Thoiba mamai lai thorakpada mahaki mama ado mahaki matungda chak yungna leptuna leirami. Thoiba khangprek khangna tung halli. Mamana kaidorage ibungo karaidano nangna chatkadoribisibo aingonda sengna hairamu. Thoibana ima asomda khara tholao baba haugaladi farak ama tarani. Mamasu machana kaibu haiduna ingakna toglai. Thoibana thokiba wari pumba ado mamada tamlammi. Machagi wadu tabada mamado mathabakta makut thamduna loire dana ibungo nangna tawrise karino. Thoibana ima ai chatlage kuina leitharabadi ima hoisu khudong thiba kaya ama thoklagani. Mamana amuk ibungo amuk tangaiko imana handakse mangha kaya nungaite haiduna isagi damak imana yantra ama sembane. Asumna thoiba mamana fanek machet hamuk yengang haptuna semba yantra ado siduna mamabu amuk hana khoiram lamlaga yum adudagi thoklai. Mamadi machana chatkibado yumgi magol aduda leptuna adumak yengduna lehawi. Thoiba Thanil hoigi changfam thongal ado yaurakle. Mafam aduda ngahak yenglammi. Aduga maibu tombagi kun adu tamna khongsankhre. Matam ado nongsu mangli nongsu titli adumak churibani. Thanilgi mapasu maiba kaubu satkibado halaktribani. Thanildi hojiksu gyan laktri. Mamasu matomta tofum khangdribani. Pakhatna machabu senari ngaidani. Ibeton haina kaurai. Thanilgi mamasu mapuroiba halaklaboi ningduna o tare haiduna Thanilgi kadagi chenthorai. Adubu mapanadi kanasu leiramde. Ibeton kainuni hojikta lakridubu amukarai chakrabsano karigumba chingnaba amadi poklibani. Machagi kada changi haiduna mamai ado leithorakpada Thanil mamit ngorong ungkatuna marai sangna tingthoktuna chak yungna leptuna leirammi. Ibeton ima haina khanglaw lawi. Matam aduda Ibeton haina tunglomdagi khut amana tap pairai. Onthoknubadadi mapuroibaga maibaga oirammi. Ibeton masa thak nikna leptuna leiri. Thanilgi mapa ibohana purakliba maibado chingdarap tawna tung halli. Thanilgi mapana tada kaidorage mangda fibam kaina lepliba asini hairaga mapana Thanilbu kolaga Thanilgi ka tamna pusilai. Maiba adusu matung asum inarakli. Ka ado changlakpadani maiba ado masa krak phajinbagum tawrai. Aduga asumna hairai. Ibungo nakhoi kaase matik mayai kanba karigumba poshak amadi lei nakhoi khangbra. Ibetona tada kari lege habado yengbiyu. Thanilgi famungi famang aduda fak ama thaduna maiba ado fammi. Thanilsu maiba aduga mayoknana fak amada famhalli. Maibana ibema ising asengba patra amada happaga khara kalau. Ibeton ising kanduna maibada pi. Maibana mahakna purakliba khaw macha adudagi karigumba posak ama puthoraktuna ising aduda thadai. Aduga ising aduda laishon khara sonduna Thanilda pithai.
Thanil ngasai mamit ngorong pangkhatuna maris sangna tingthoklamba adusu phakre. Mama mapasu wakhal kharadi nungayakle. Thanil su famung aduda iphankre. Ibetona tada kai lai oknaribano haibado tadana amta yengbiyo. Tadana khayom he lakpa aikhogi inkolgi chuthek adudane lairamliba ase. Maibana ai amukta yenge haiduna mamit ado wishilai. Hojikti maiba adusu ure. Fanek amuba setuna masam changna thadaraga tung ontoktuna Thanil hogi sumangda lepliba ado maiba humangna pikana mamit pangthorai. Aduga hairai, ibema nakhoigisidi ibetona tada kari maiba laktak tawna. Ibema nakhoi kasida kari laibano haibase aikhoi amukta yengkise. Asiya haiduna makhoi ahum ka ado koithi thirakpadani maiba aduna ure. Ka aduda laiba upu adugi mathakta wari asigi mapal suba saruk matang asida loijare. Wari asi pathokjaba matamda soikiba ngangkiba kaya robashu mayamna ngakpiyu. Asigi iroinana mayangi mafamda asengba thokiba natraga bapna sagatuna iba wari laibiragasu aikhoina pijariba WhatsApp number asida soidana maki thabirau haina ningsingjari.